ꯌꯨꯝꯗ ꯑꯉꯥꯡ ꯑꯣꯏꯔꯤꯀꯥꯟꯗ ꯑꯩꯈꯣꯏ ꯁꯤꯁꯦ ꯎꯇꯣꯡ ꯃꯪꯒ꯭ꯔꯥ ꯍꯩꯉꯥꯟ ꯍꯥꯏꯕꯗꯣ ꯇꯨꯏꯁꯟꯁꯤꯗ ꯑꯩꯈꯣꯏꯒꯤ ꯆꯥꯕ ꯃꯅꯤꯡ ꯀꯥꯏꯗꯒꯤ ꯑꯗꯩ ꯆꯅꯥ ꯇꯪꯈꯥꯏꯗꯣ ꯑꯗꯨꯗꯨꯒ ꯁꯨꯔꯣ ꯆꯅꯥ ꯍꯥꯏꯕ꯭ꯔꯥ Got me coming back for more, even when I've been screwed. Dolls full of pins, pierce my heart straight through. I got issues in my head, like you in my bed, but you give me no red. Oh, everything is like a test. I better not text or I'll come off desperate. But if I lay down and I play dead and I stay dead, baby you'll get sick of being the monster out of my head, under my bed, thinking something out of my understand what you're doing, and my heart's black and blue from the bruising. I feel like when I'm with you I'm losing. I feel like you think that this amusing, sitting there gaslighting and confusing. Was it me? Is it me? Am I deluded? I'm the one who's always sorry, the conclusion. Even though I offer all of the solutions, I wish you loved me like I love you. It's stupid. When I'm alone with you I never feel lucid. ꯃꯌꯥꯝ ꯑꯩ ꯚꯤꯗꯤꯑꯣꯁꯤꯕꯨ ꯌꯦꯡꯕꯤꯔꯤꯕ ꯈꯨꯗꯤꯡꯃꯛ ꯊꯥꯒꯠꯆꯔꯤ ꯑꯗꯨꯒ ꯁꯕꯁꯀ꯭ꯔꯥꯏꯕ ꯇꯧꯗꯕ ꯌꯥꯎꯇꯥꯔꯗꯤ ꯃꯌꯥꯝ ꯁꯕꯁꯀ꯭ꯔꯥꯏꯕꯇꯨ ꯁꯨꯡꯁꯣꯏ ꯁꯣꯏꯗꯅ ꯇꯧꯁꯤꯟꯕꯤꯔꯝꯃꯣ ꯑꯗꯣ ꯃꯌꯥꯝ ꯉꯁꯤꯗꯤ ꯃꯤꯃꯤ ꯁꯤꯡꯖꯨ ꯑꯣꯏꯅ ꯆꯥꯔꯛꯑꯒꯦ ꯃꯤꯃꯤ ꯁꯤꯡꯖꯨꯁꯦ ꯑꯩꯒꯤ ꯏꯃꯥꯟꯅꯕꯤ ꯑꯦꯟꯗ꯭ꯔꯤꯅꯥ ꯂꯤꯁꯝꯅ ꯃꯥꯅ ꯆꯥꯕꯤꯔꯛꯑꯣꯅ ꯍꯥꯏꯕꯅꯦ ꯑꯗꯨꯒ ꯂꯨꯄꯥ 200 ꯑꯃꯁꯨ ꯊꯥꯕꯤꯔꯛꯑꯦ ꯑꯗꯨꯒ ꯍꯩꯈꯥꯅꯦ ꯑꯗꯣ ꯃꯌꯥꯝꯁꯤꯁꯦ ꯑꯩꯅ ꯌꯥꯝ ꯄꯥꯝꯃꯦ ꯊꯩꯕꯣꯡ ꯃꯔꯨꯗꯣ ꯑꯗꯨꯒꯤ ꯑꯐꯨꯠꯄꯅꯦꯕꯀꯣ ꯑꯗꯣ ꯁꯣꯔꯥꯏꯁꯝ ꯀꯦꯕꯤꯟꯅꯗꯤ ꯅꯣꯡꯒꯥꯡꯍꯩꯗꯣ ꯆꯥꯔꯣ ꯍꯥꯏꯕꯅꯦ ꯑꯗꯣ ꯅꯣꯡꯒꯥꯡꯍꯩꯁꯦ ꯉꯔꯥꯡ ꯊꯤꯕꯅꯦꯕ ꯑꯗꯣ ꯑꯁꯪꯕꯗꯤ ꯌꯣꯜꯂꯕ ꯑꯩꯅ ꯑꯃꯨꯟꯕ ꯊꯤꯔꯤꯉꯩꯗ ꯑꯗꯨ ꯑꯃꯨꯛ ꯂꯩꯔꯛꯇ꯭ꯔꯦꯕꯀꯣ ꯑꯗꯣ ꯃꯊꯪꯗ ꯁꯨꯡꯁꯣꯏ ꯁꯣꯏꯗꯅ ꯆꯥꯖꯔꯛꯀꯦ ꯍꯩꯈꯥꯒ ꯑꯣꯏꯅ ꯆꯥꯔꯛꯑꯒꯦ ꯑꯗꯨꯒ ꯆꯉꯥꯡꯒ ꯑꯗꯨꯒ ꯃꯌꯥꯝ ꯑꯩ ꯀꯩꯅꯣꯝꯇ ꯍꯥꯏꯖꯔꯝꯒꯦ ꯑꯩꯈꯣꯏ ꯃꯅꯤꯄꯨꯔꯗ ꯍꯧꯖꯤꯛ ꯐꯥꯎꯕ ꯑꯗꯨꯝ ꯏꯔꯥꯡꯗꯣ ꯑꯗꯨꯝ ꯂꯦꯞꯇꯦ ꯑꯗꯣ ꯂꯣꯏꯃꯛ ꯋꯥꯅꯔꯕꯅꯦ ꯑꯗꯣ ꯃꯌꯥꯝ ꯏꯔꯥꯡꯁꯨ ꯂꯣꯏꯁꯟꯅꯕ ꯑꯗꯨꯝ ꯇꯧꯔꯁꯦꯕꯀꯣ ꯍꯥꯏꯕꯗꯤ ꯁꯥꯟꯇꯤ ꯑꯣꯏꯅ ꯑꯗꯨꯝ ꯐꯖꯅ ꯍꯤꯡꯅꯤꯡꯉꯦꯕꯀꯣ ꯑꯩꯈꯣꯏ ꯂꯣꯏꯃꯛ ꯑꯗꯨꯅ ꯁꯥꯟꯇꯤ ꯑꯊꯨꯕ ꯃꯇꯝ ꯂꯥꯛꯄ ꯑꯣꯏꯔꯁꯅꯣ ꯑꯗꯣ ꯃꯌꯥꯝ ꯑꯩ ꯀꯃꯥꯏꯅ ꯍꯥꯏꯗꯣꯏꯅꯣꯁꯨ ꯈꯪꯗꯦ ꯑꯗꯨꯕꯨ ꯑꯩꯅ ꯄꯥꯝꯕꯗꯤ ꯇꯁꯦꯡꯅ ꯌꯥꯝ ꯁꯥꯟꯇꯤ ꯑꯣꯏꯅ ꯌꯥꯝ ꯅꯨꯡꯉꯥꯏꯅ ꯍꯥꯟꯅꯒꯤ ꯇꯥꯏꯞꯇ ꯂꯩꯍꯟꯅꯤꯡꯉꯦꯕꯀோ ꯑꯗꯨ ꯍꯥꯏꯖꯅꯤꯡꯕꯅꯦ ꯑꯗꯨ ꯍꯥꯏꯖꯔꯒꯦ ꯑꯗꯣ ꯃꯌꯥꯝ ꯆꯥꯕ ꯍꯧꯔꯒꯦ ꯑꯗꯨꯒ ꯑꯩꯒꯤ ꯏꯕꯨꯡ ꯅꯣꯡꯗ꯭ꯔꯦꯟ ꯃꯥꯅ ꯁꯨꯄꯔ ꯊꯦꯡꯛꯁꯇꯣ $20 ꯑꯃꯒ ꯇꯧꯕꯤꯔꯦ ꯏꯕꯨꯡ ꯊꯦꯡꯛ ꯌꯨ ꯁꯣ ꯃꯆ ꯑꯩꯉꯣꯟꯗꯗꯤ ꯃꯃꯜ ꯌꯥꯝ ꯌꯥꯝꯃꯦꯕꯀꯣ $20ꯒꯁꯦ ꯑꯩꯅꯒ 100K ꯚ꯭ꯌꯨꯁꯀ ꯐꯪꯉꯀꯥꯟꯗꯒ ꯐꯪꯖꯕ ꯗꯣꯂꯔꯅꯦꯕꯀꯣ ꯑꯗꯨꯒꯤꯗꯃꯛ ꯊꯦꯡꯛ ꯌꯨ ꯑꯗꯨꯒ ꯄꯥꯛꯅꯝꯒ ꯁꯤꯡꯖꯨꯒ ꯆꯥꯔꯛꯑꯣ ꯍꯥꯏꯕꯗꯣ ꯄꯥꯛꯅꯝꯒ ꯏꯔꯣꯟꯕꯒ ꯆꯥꯔꯛꯑꯣ ꯍꯥꯏꯕꯗꯣ ꯑꯗꯨ ꯁꯣꯏꯗꯅꯁꯨ ꯆꯥꯖꯔꯛꯀꯦ ꯑꯗꯨꯒ ꯏꯕꯨꯡꯒꯤ ꯄꯨꯟꯁꯤꯗꯁꯨ ꯍꯦꯟꯅ ꯃꯥꯏ ꯄꯥꯛꯄ ꯑꯣꯏꯌꯣ ꯑꯗꯨꯒ ꯑꯩꯒꯤ ꯀꯃꯦꯟꯇꯔ ꯑꯩꯒꯤ ꯚ꯭ꯌꯨꯋꯔꯁ ꯃꯌꯥꯝ ꯑꯃꯁꯨ ꯊꯦꯡꯛ ꯌꯨ ꯁꯣ ꯃꯆ ꯃꯇꯝ ꯄꯨꯝꯕꯗ ꯑꯗꯨꯝ ꯊꯧꯅꯥ ꯍꯥꯞꯄꯤꯕꯒꯤꯀꯣ ꯑꯗꯣ ꯆꯥꯕ ꯍꯧꯔꯒꯦ ꯋꯥ ꯌꯥꯝ ꯉꯥꯡꯉꯦ ꯆꯥꯁꯦ ꯑꯩꯅ ꯆꯝꯄ꯭ꯔꯥ ꯁꯨꯃꯥꯏꯅ ꯊꯦꯠꯆꯟꯕꯅꯤꯅ ꯗꯞ ꯇꯧꯕꯅꯦ ꯁꯨꯝꯖꯟꯒꯗꯕꯅꯤ ꯁꯦ ꯑꯗꯨꯒ ꯊꯥꯗꯈ꯭ꯔꯒꯦ ꯁꯤꯡꯖꯨꯁꯦ ꯑꯩꯅ ꯃꯣꯔꯣꯛꯁꯦ ꯑꯔꯣꯏꯕꯤ ꯁꯥꯍꯜꯂꯒ ꯍꯥꯎꯗꯣꯏꯅꯦ ꯀꯣꯕꯤꯒꯁꯦ ꯑꯗ ꯆꯥꯔꯦ ꯀꯣꯕꯤꯅꯒ ꯌꯥꯝ ꯀꯟꯅ ꯀꯣꯠꯂꯒ ꯆꯥꯅꯤꯡꯗꯦꯕꯀꯣ ꯉꯁꯤꯁꯤꯗꯤ ꯍꯦꯛꯇ ꯑꯁ ꯀꯣꯕꯤꯒ ꯀꯣꯠꯂꯣꯏꯗ ꯃꯥꯏ ꯍꯥꯟꯅ ꯆꯥꯈꯤꯒꯦ ꯋꯥꯎ ꯁꯤꯡꯖꯨꯁꯦ
ꯁꯤꯡꯖꯨ ꯈꯨꯍꯥꯎꯗꯨꯗ ꯃꯅꯝꯁꯦ ꯁꯤꯡꯖꯨꯒꯤ ꯑꯁ ꯆꯥ ꯈꯨꯍꯥꯎꯁꯦ ꯆꯥꯗꯤ ꯐꯖꯅ ꯍꯥꯎꯋꯦ ꯁꯤꯡꯖꯨꯒꯁꯦ ꯃꯤꯃꯤ ꯁꯤꯡꯖꯨꯁꯨ ꯄꯥꯝꯗꯕ ꯀꯅꯥ ꯂꯩꯖꯥꯠꯅꯣ ꯃꯣꯔꯣꯛꯁꯤꯗꯤ ꯎ ꯃꯣꯔꯣꯛ ꯑꯅꯤꯅꯦꯕ ꯑꯗꯨꯅ ꯑꯗꯨꯝ ꯄꯥꯐꯣꯔ ꯇꯥꯎꯕꯅꯦꯕꯀꯣ ꯁꯤꯂꯣꯡꯗꯗꯤ ꯁꯤ ꯄꯥꯐꯣꯔꯒ ꯇꯥꯎꯕꯁꯦ ꯈꯔ ꯁꯨꯠ ꯁꯨꯠ ꯂꯥꯎꯕꯩ ꯁꯨꯃꯥꯏꯅ ꯁꯨꯝ ꯇꯧꯗꯣꯏꯅꯦ ꯊꯥꯏꯅ ꯌꯨꯝꯗ ꯑꯉꯥꯡ ꯑꯣꯏꯔꯤꯀꯥꯟꯗ ꯑꯩꯈꯣꯏ ꯁꯤꯁꯦ ꯎꯇꯣꯡ ꯀꯧꯋꯦꯕ ꯑꯗꯣ ꯂꯨꯄꯥ 2ꯒ ꯂꯩꯔꯒ ꯃꯈꯣꯟꯁꯨ ꯁꯨꯠꯂꯦꯒ ꯂꯨꯄꯥ 2ꯒ ꯂꯩꯔꯒ ꯆꯥꯔꯛꯑꯦ ꯌꯥꯝ ꯍꯥꯎꯋꯦ ꯈꯨꯠꯇꯒ ꯁꯨꯃꯥꯏꯅ ꯊꯤꯟꯖꯤꯜꯂ ꯅꯨꯡꯁꯤꯌꯦ ꯑꯗꯣ ꯑꯩꯈꯣꯏ ꯊꯥꯏꯅ ꯑꯩꯈꯣꯏ ꯈꯣꯡꯖꯣꯝ ꯁꯥꯄꯝ ꯃꯅꯤꯡ ꯂꯩꯀꯥꯏꯗꯩꯅꯦꯕꯀꯣ ꯑꯗꯨꯗꯤ ꯑꯉꯥꯡ ꯑꯣꯏꯔꯤꯉꯩꯗ ꯀꯩꯊꯦꯜꯒ ꯀꯥꯟꯅꯩꯕ ꯅꯨꯃꯤꯗꯥꯡ ꯋꯥꯏꯔꯝꯗ ꯄꯣꯠ ꯃꯌꯥꯝ ꯌꯣꯟꯕꯗꯣ ꯑꯩ ꯚꯤꯗꯤꯑꯣꯗ ꯑꯩꯈꯣꯏꯒꯤ ꯁꯥꯄꯝ ꯃꯅꯤꯡ ꯀꯥꯏꯗꯒꯤ ꯌꯦꯡꯕ ꯑꯗꯨꯝ ꯌꯥꯎꯕꯅꯦꯕꯀꯣ ꯍꯧꯖꯤꯛꯁꯨ ꯇꯧꯔꯝꯈꯤꯗꯧꯗꯤ ꯃꯥꯜꯂꯦ ꯅꯨꯡꯗꯥꯡ ꯋꯥꯏꯔꯝꯗ ꯀꯩꯊꯦꯜ ꯀꯥꯔꯒ ꯑꯩꯅ ꯌꯥꯝ ꯄꯥꯝꯅ ꯆꯥꯔꯛꯄꯁꯦ ꯑꯃ ꯃꯪꯒ꯭ꯔꯥ ꯍꯩꯉꯥꯟ ꯍꯥꯏꯕꯗꯣ ꯆꯨꯍꯤꯒ ꯇꯧꯔꯒ ꯌꯣꯟꯕꯗꯣ ꯑꯁ ꯑꯗꯨꯗꯤ ꯌꯥꯝ ꯍꯥꯎꯋꯦ ꯑꯗꯨꯒ ꯁꯤꯒꯤ ꯎꯇꯣꯡꯁꯦ ꯁꯤꯁꯤꯒ ꯌꯥꯝ ꯍꯥꯎꯅ ꯆꯥꯔꯦ ꯑꯗꯨꯒ ꯃꯨꯔꯤ ꯑꯃ ꯊꯣꯛꯄꯅꯦꯕ ꯑꯗꯨ ꯃꯨꯔꯤꯗꯣ ꯈꯨꯍꯥꯎ ꯑꯃ ꯇꯧꯕꯅꯦ ꯑꯗꯣ ꯍꯧꯖꯤꯛꯀꯥꯟ ꯑꯩꯗꯣ ꯃꯨꯔꯤ ꯆꯥꯔꯤ ꯑꯗꯨꯃꯥꯏꯅ ꯍꯥꯎꯕ ꯑꯃ ꯊꯦꯡꯅꯗꯦ ꯑꯗꯨ ꯀꯩ ꯃꯨꯔꯤꯅꯣ ꯈꯪꯗꯦ ꯑꯩꯈꯣꯏ ꯃꯩꯇꯩ ꯆꯨꯗꯣ ꯌꯥꯝ ꯍꯥꯎꯕꯅꯦ ꯃꯩꯇꯩ ꯆꯨ ꯆꯥꯅꯤꯡꯉꯦ ꯑꯃ ꯑꯗꯨꯗ ꯑꯩꯈꯣꯏ ꯊꯥꯏꯅ ꯀꯩꯊꯦꯜꯗꯒꯤ ꯂꯩꯕꯗꯣ ꯑꯗꯨꯁꯨ ꯂꯨꯄꯥ 2 ꯄꯤ ꯆꯦꯔꯪꯗꯒ ꯌꯣꯝꯃꯒꯅꯦ ꯃꯩꯇꯩ ꯆꯨꯗꯣ ꯊꯣꯠ ꯊꯣꯠꯀ ꯂꯥꯎꯔꯒ ꯑꯁ ꯌꯥꯝ ꯍꯥꯎꯕꯅꯦ ꯑꯗꯨ ꯆꯥꯅꯤꯡꯉꯦ ꯑꯩ ꯆꯉꯥꯡ ꯈꯨꯍꯥꯎꯁꯦ ꯂꯩꯇ꯭ꯔꯦ ꯍꯥꯏ ꯊꯤ ꯍꯥꯎꯋꯦ ꯑꯩꯅ ꯆꯥꯏꯁꯦ ꯃꯣꯔꯣꯛ ꯁꯥꯏꯕꯀꯣ ꯃꯣꯔꯣꯛ ꯁꯥꯏꯕꯁꯨ ꯌꯥꯝ ꯍꯥꯎꯋꯦꯕ ꯑꯗꯨꯒ ꯀꯣꯃꯦꯟ ꯑꯃ ꯁꯨꯃꯥꯏꯅ ꯍꯪꯉꯛꯄꯅꯤ ꯁꯤꯂꯣꯡꯒꯤ ꯎ ꯃꯣꯔꯣꯛꯇꯨꯕꯨ ꯀꯌꯥ ꯁꯥꯕ ꯌꯧꯗꯕ꯭ꯔꯣ ꯍꯥꯏꯕ꯭ꯔꯥ ꯑꯗꯨꯃꯥꯏꯅ ꯍꯥꯏꯍꯧꯕꯅꯦ ꯌꯥꯝ ꯁꯥꯏꯌꯦꯕꯀꯣ ꯑꯗꯨꯏꯁꯨ ꯆꯥꯕ ꯉꯝꯃꯦꯕ ꯑꯗꯨ ꯃꯔꯛ ꯑꯃ ꯎꯃꯣꯔꯣꯛ ꯑꯃ ꯊꯣꯛꯑꯝꯃꯦ ꯑꯗꯨꯗꯤ ꯍꯦꯛ ꯁꯥꯏꯕꯒꯅꯦ ꯁꯪꯒꯣꯝ ꯃꯅꯝ ꯅꯝꯃꯒꯅꯦ ꯈꯨꯠꯁꯥ ꯑꯃ ꯇꯧꯔꯒ ꯄꯨꯛꯇ ꯍꯦꯛꯇ ꯗꯛ ꯆꯥꯛꯄ ꯇꯧꯕ ꯑꯗꯨ ꯆꯥꯕ ꯉꯝꯗꯦ
ꯁꯤꯒꯤ ꯊꯩꯕꯣꯡ ꯃꯔꯨꯁꯦ ꯑꯝꯇ ꯆꯥꯔꯛꯀꯦ. ꯌꯨꯝꯗ ꯍꯥꯏꯗꯤ ꯍꯩꯀꯛꯀꯨꯝꯕ ꯐꯪꯗꯦꯕꯀꯣ. ꯍꯩꯀꯛ ꯑꯃꯨꯕꯗꯣ ꯑꯗꯨꯒꯤ ꯃꯍꯥꯎꯒꯨꯝꯕꯒ ꯍꯥꯏꯐꯦꯠ ꯃꯥꯟꯅꯩꯗꯅꯀꯣ. ꯑꯗꯨꯅ ꯁꯤꯁꯦ ꯌꯥꯝ ꯄꯥꯝꯃꯦ. ꯆꯥ ꯐꯪꯗꯕꯅ ꯁꯤꯗꯤ ꯐꯪꯗꯦ ꯆꯥꯔꯒ. ꯃꯀꯨ ꯈꯣꯛꯇꯣꯛꯈ꯭ꯔꯕꯅꯤꯁꯦ. ꯃꯣꯔꯣꯛ ꯁꯥꯔꯒ ꯆꯉꯥꯡ ꯊꯛꯄꯗꯨꯗꯤ ꯑꯁ ꯍꯥꯎꯋꯦꯕ. ꯀꯣꯕꯤ ꯈꯨꯍꯥꯎ ꯑꯃ. ꯑꯍꯥꯕꯤꯗꯣ ꯑꯝꯇ ꯆꯥꯔꯛꯀꯦ ꯇꯧꯕꯅꯦꯕ. ꯆꯦꯡꯁꯤꯗꯗꯤ ꯌꯨꯝꯒꯤ ꯆꯦꯡꯅ ꯍꯥꯎꯋꯤꯗꯅꯀꯣ. ꯑꯗꯨꯗꯨꯒꯤ ꯆꯥꯗꯕꯅꯦ. ꯑꯩ ꯃꯪꯒꯟꯅ ꯁꯨꯔꯒ ꯑꯣꯏꯅ ꯆꯥꯔꯛꯀꯦ. ꯌꯨꯝꯒꯤ ꯑꯃ ꯆꯦꯡ ꯇꯥꯏꯗ ꯉꯥꯏꯔꯤꯕ ꯑꯃ ꯀꯩꯅꯣꯝ ꯍꯥꯏꯕꯅꯦ ꯃꯃꯤꯡꯗꯣ ꯅꯤꯡꯁꯤꯡꯉꯝꯅꯦ, ꯍꯦꯛꯇ ꯀꯥꯎꯋꯦ ꯑꯗꯨꯏ ꯃꯃꯤꯡꯗꯣ. ꯑꯗꯨꯅ ꯇꯧꯔꯒ ꯃꯣꯟ ꯃꯣꯟ ꯂꯥꯎꯔꯒ ꯍꯥꯎꯕꯅꯦ. ꯈꯣꯡꯖꯣꯝꯗ ꯑꯍꯥꯕꯤ ꯑꯍꯥꯎꯕ ꯑꯃ ꯂꯩꯌꯦꯕ. ꯆꯦ ꯆꯥꯎꯕꯅ ꯇꯧꯕꯅꯦꯕꯀꯣ. ꯆꯦ ꯆꯥꯎꯕ ꯑꯩ ꯚꯤꯗꯤꯑꯣꯁꯦ ꯌꯦꯡꯕ꯭ꯔꯥ ꯌꯦꯡꯗꯕ꯭ꯔꯥ? ꯅꯪꯒꯤ ꯑꯍꯥꯕꯤꯗꯣ ꯌꯥꯝ ꯍꯥꯎꯋꯦ. ꯈꯨꯍꯥꯎ ꯑꯃ. ꯈꯣꯡꯖꯣꯝ ꯀꯩꯅꯣꯗꯒꯤꯅꯦ, ꯈꯣꯡꯖꯣꯝ ꯁꯥꯄꯝ ꯆꯪꯐꯝꯗꯅꯦꯕꯀꯣ. ꯑꯗꯨꯅ ꯃꯥꯅ ꯇꯧꯕ ꯑꯍꯥꯕꯤ ꯈꯨꯍꯥꯎꯗꯣ ꯂꯩꯇ꯭ꯔꯦ. ꯆꯥꯅꯤꯡꯉꯦ ꯑꯗꯨꯗꯣ ꯌꯥꯝꯅ. ꯆꯦ ꯆꯥꯎꯕ, ꯅꯪꯅ ꯚꯤꯗꯤꯑꯣ ꯌꯦꯡꯉꯗꯤ ꯅꯪꯒꯤ ꯑꯍꯥꯕꯤꯗꯣ ꯌꯥꯝ ꯍꯥꯎꯕꯅꯤꯀꯣ, ꯆꯥꯅꯤꯡꯉꯦ. ꯈꯅꯥꯎꯁꯦ ꯁꯥꯔꯤꯕ ꯃꯣꯔꯣꯛ ꯁꯥꯕꯒꯤ ꯆꯉꯥꯡ ꯊꯛꯄꯒꯤ. ꯑꯩ ꯃꯤꯠꯁꯦ ꯏꯔꯥ ꯆꯦꯟꯕ ꯃꯥꯜꯂꯦ. 나ton지 yadre.
ꯑꯗꯨꯅ ꯁꯤꯡꯖꯨ ꯆꯥꯔꯛꯑꯣ ꯍꯥꯏꯕꯁꯤꯗꯤ ꯑꯁ ꯐꯖꯅ ꯍꯥꯎꯔꯦ. ꯐꯖꯅ ꯍꯥꯎꯔꯦ. ꯅꯨꯡꯁꯤꯅ ꯄꯤꯕꯤꯔꯛꯄꯒꯤꯀꯣ ꯆꯥꯎꯑꯣꯅ ꯍꯥꯏꯔꯛꯄꯒꯤ. ꯃꯣꯔꯣꯛꯁꯦ ꯆꯤꯟꯁꯤꯗ ꯃꯌꯥꯝ ꯁꯥꯔꯀꯥꯟꯗ ꯆꯉꯥꯡ ꯊꯛꯆꯟꯕꯒꯤ ꯈꯨꯅꯨꯡꯉꯥꯏ ꯍꯥꯏꯗꯣꯏꯔꯥ ꯀꯩ ꯍꯥꯏꯗꯣꯏꯅꯣ ꯈꯪꯗꯦ. ꯑꯁ ꯁꯥꯔꯁꯨ ꯑꯃꯈꯛ ꯅꯨꯡꯉꯥꯏꯕꯗꯣ. ꯁꯤꯡꯖꯨ ꯈꯨꯗꯤꯡꯃꯛ ꯃꯤꯃꯤ ꯍꯥꯞꯄꯗꯤ ꯍꯦꯛꯇ ꯍꯥꯎꯋꯤꯗ. ꯑꯩ ꯃꯤꯃꯤ ꯁꯤꯡꯖꯨꯁꯦ ꯑꯩꯈꯣꯏ ꯀꯪꯂꯥ ꯕꯨꯖꯤꯌꯥꯗꯨꯅꯦ, ꯑꯗꯩꯗꯤ ꯅꯥꯇꯣꯟꯁꯦ ꯃꯤꯃꯤ ꯁꯤꯡꯖꯨꯁꯦ ꯀꯪꯂꯥ ꯕꯨꯖꯤꯌꯥꯗꯨꯅꯦ, ꯑꯗꯩꯗꯤ ꯃꯣꯔꯣꯛ ꯁꯥꯏꯌꯦ. ꯂꯣꯏꯔꯛꯄꯁꯦ ꯍꯦꯛꯇ ꯁꯥꯏꯕ, ꯂꯦꯞꯄ ꯌꯥꯗꯦꯕ. ꯀꯪꯂꯥ ꯕꯨꯖꯤꯌꯥꯅꯦ, ꯑꯗꯩ ꯆꯅꯥ ꯇꯪꯈꯥꯏꯗꯣ ꯑꯗꯨꯗꯨꯒ ꯁꯨꯔꯣ ꯆꯅꯥ ꯍꯥꯏꯕ꯭ꯔꯥ ꯑꯗꯨꯗꯣ ꯆꯅꯥ ꯇꯪꯈꯥꯏ ꯑꯍꯥꯎꯕꯤ ꯑꯃ ꯂꯩꯕꯗꯣ, ꯃꯣꯔꯣꯛ ꯁꯥꯔꯤ ꯁꯥꯔꯤ ꯊꯨꯝ ꯌꯥꯛꯂꯤ ꯌꯥꯛꯂꯤ ꯇꯧꯕꯤꯗꯣ, ꯑꯗꯨꯗꯨꯒ ꯑꯝꯇ ꯇꯣꯠꯂ ꯆꯥꯎꯅꯦ. ꯑꯁ ꯍꯥꯎꯕꯅꯦ. ꯍꯥꯎꯋꯦ. ꯂꯦꯡꯕ ꯌꯥꯗ꯭ꯔꯦ. ꯃꯌꯥꯝ ꯆꯥꯈꯤꯕ ꯁꯤꯡꯖꯨꯗꯣ ꯌꯦꯡꯉꯣꯅꯦ. ꯊꯤ ꯍꯥꯎꯋꯦ ꯁꯤꯡꯖꯨꯗꯣ. ꯍꯩꯈꯥ ꯆꯥꯒꯦ. ꯂꯧꯈꯠꯂꯛꯀꯦ ꯇꯧꯕ ꯍꯩꯈꯥ ꯃꯔꯨ ꯃꯅꯥꯁꯦ ꯇꯦꯛꯊꯣꯛꯈ꯭ꯔꯦ ꯍꯥꯏꯕ. ꯃꯅꯥꯁꯦ ꯐꯖꯩꯌꯦꯅ ꯑꯩꯅ ꯇꯧꯕꯅꯦꯕ. ꯁꯤꯡꯖꯨ ꯆꯥ ꯂꯣꯏꯔꯒ ꯆꯤꯟꯁꯦ ꯏꯪ ꯏꯪ ꯂꯥꯎꯕꯗꯣ ꯃꯣꯔꯣꯛ ꯁꯥꯔꯨꯕꯩ. ꯑꯣꯏꯃꯥ. ꯃꯍꯤ ꯍꯣꯝ ꯍꯣꯝ ꯂꯥꯎꯔꯒ ꯍꯥꯎꯔꯦꯍꯦ.
ꯈꯥ ꯑꯃꯨꯟꯕꯗꯤ ꯂꯣꯏ ꯄꯥꯝꯃꯦ ꯍꯩꯈꯥ ꯑꯁꯤꯟꯕꯗꯨꯗꯤ ꯑꯁꯤꯟꯕꯗ ꯍꯥꯎꯋꯦꯕꯀꯣ ꯑꯗꯨꯒ ꯃꯥꯒꯤ ꯂꯣꯏꯔꯛꯄꯗ ꯈꯥꯕꯗꯣ ꯑꯗꯨ ꯕꯤꯠ ꯌꯥꯝ ꯂꯩꯇꯦ ꯍꯥꯎꯔꯦꯍꯦ ꯈ꯭ꯋꯥꯏ ꯄꯦꯟꯕꯗꯤ ꯍꯩ ꯆꯥꯕ ꯍꯥꯏꯅꯦꯕ ꯑꯩꯉꯣꯟꯗ ꯆꯝꯄ꯭ꯔꯥ ꯆꯥꯕꯩ ꯆꯦꯂꯦꯟꯖ ꯑꯃ ꯇꯧꯔꯣ ꯍꯥꯏꯕꯅꯦ ꯀꯩꯝꯇ ꯃꯤꯠ ꯃꯥꯏ ꯑꯦꯛꯁꯄ꯭ꯔꯦꯁꯟ ꯑꯃ ꯇꯧꯗꯕꯤꯗ ꯑꯗꯨꯃꯥꯏꯅ ꯆꯥꯔꯣ ꯍꯥꯏꯕꯅꯦꯕ ꯑꯁꯤ ꯃꯨꯛꯕꯥꯡꯁꯤꯗꯤ ꯑꯩꯅ ꯈ꯭ꯋꯥꯏ ꯕꯦꯁ ꯃꯨꯛꯕꯥꯡ ꯇꯥꯔꯦ ꯂꯣꯏꯅꯃꯛ ꯍꯥꯎꯋꯦ ꯁꯤꯡꯖꯨꯁꯨ ꯍꯥꯎꯋꯦ ꯊꯩꯕꯣꯡ ꯃꯔꯨꯁꯨ ꯍꯥꯎꯋꯦ ꯍꯩꯈꯥꯗꯨꯁꯨ ꯑꯁ ꯁꯨꯃꯥꯏꯅ ꯇꯧꯔꯛꯄꯗ ꯌꯥꯝ ꯄꯦꯟꯕꯗꯣ ꯂꯣꯏꯁꯜꯂꯒꯦ ꯃꯊꯪ ꯚꯤꯗꯤꯑꯣ ꯊꯦꯡꯅꯔꯁꯦ ꯑꯗꯨꯒ ꯃꯌꯥꯝ ꯀꯣꯃꯦꯟ ꯇꯧꯕꯗꯤ ꯀꯥꯎꯕꯤꯔꯝꯒꯅꯣ